ꯂꯦꯞꯇꯅ ꯁꯟꯇꯣꯛꯆꯔꯤꯕ ꯋꯥꯔꯤ ꯃꯆꯥ ꯑꯍꯤꯡꯗꯨꯒꯤ ꯃꯤꯀꯞ ꯍꯥꯏꯔꯤꯕ ꯋꯥꯔꯤ ꯃꯆꯥ ꯑꯁꯤ ꯃꯅꯤꯄꯨꯔꯤ ꯇꯦꯂꯦꯟꯁ ꯍꯥꯏꯔꯤꯕ ꯆꯦꯅꯦꯜꯁꯤꯒꯤ ꯃꯥꯏꯀꯩꯗꯒꯤ ꯅꯧꯅ ꯄꯨꯊꯣꯛꯆꯕ ꯑꯗꯨꯒꯨꯝꯂꯕ ꯋꯥꯈꯜꯅ ꯁꯥꯒꯠꯆꯕ ꯋꯥꯔꯤ ꯃꯆꯥ ꯑꯃꯈꯛꯅꯤ꯫ ꯃꯁꯤꯗ ꯀꯅꯥꯒꯨꯝꯕ ꯀꯅꯥꯒꯨꯝꯕꯤ ꯑꯃꯠꯇꯒ ꯃꯔꯤ ꯂꯩꯅꯖꯗꯦ꯫ ꯄꯨꯝꯅꯃꯛ ꯃꯌꯥꯝꯒꯤ ꯉꯥꯏꯍꯥꯛꯇꯪ ꯄꯣꯊꯥꯖꯅꯕ ꯄꯨꯊꯣꯛꯆꯕ ꯋꯥꯔꯤ ꯃꯆꯥ ꯑꯃꯈꯛꯅꯤ꯫ ꯋꯥꯔꯤ ꯃꯆꯥ ꯑꯁꯤꯕꯨ ꯅꯧꯅ ꯇꯥꯕꯤꯔꯤꯕ ꯑꯃꯗꯤ ꯍꯥꯟꯅ ꯇꯥꯕꯤꯔꯤꯕ ꯏꯆꯤꯟ ꯏꯅꯥꯎꯁꯤꯡꯅ ꯄꯨꯛꯅꯤꯡ ꯊꯧꯒꯠꯄꯤꯕ ꯑꯣꯏꯅ ꯆꯦꯅꯦꯜꯁꯤꯕꯨ ꯅꯨꯡꯁꯤꯕꯤꯗꯨꯅ ꯂꯥꯏꯛ, ꯁꯤꯌꯔ ꯑꯃꯗꯤ ꯁꯕꯁꯀ꯭ꯔꯥꯏꯕ ꯇꯧꯕꯤꯗꯨꯅ ꯋꯥꯔꯤꯁꯤꯕꯨ ꯍꯦꯟꯅ ꯃꯈꯥ ꯇꯥꯕꯗ ꯄꯨꯊꯣꯛꯄ ꯉꯝꯖꯅꯕꯒꯤ ꯄꯥꯡꯒꯜ ꯊꯧꯅꯥ ꯄꯤꯕꯤꯌꯨ ꯍꯥꯏꯗꯨꯅ ꯃꯤꯌꯥꯝꯗ ꯅꯤꯖꯔꯤ꯫ ꯍꯧꯖꯤꯛ ꯇꯥꯕꯤꯔꯁꯤ ꯋꯥꯔꯤꯁꯤꯒꯤ ꯃꯈꯥ ꯇꯥꯕ ꯁꯔꯨꯛ꯫ ꯑꯩ ꯅꯪꯕꯨ ꯎꯉꯝꯗ꯭ꯔꯦ ꯊꯣꯏꯕ ꯇꯦꯅꯧꯋꯥ ꯑꯩꯁꯨ ꯅꯪꯕꯨ ꯎꯕ ꯉꯝꯗ꯭ꯔꯦ ꯇꯦꯅꯧꯋꯥ ꯅꯪ ꯀꯥꯏ ꯂꯩꯒꯦ? ꯇꯦꯅꯧꯋꯥ ꯑꯩ ꯀꯣꯡꯕꯝꯗ ꯄꯨꯊꯔ ꯂꯩꯔꯦ ꯇꯦꯅꯧꯋꯥ ꯅꯪ ꯂꯥꯛꯑꯣ ꯇꯦꯅꯧꯋꯥ ꯇꯦꯅꯧꯋꯥ ꯑꯩ ꯃꯈꯥ ꯂꯩꯔꯦ ꯇꯦꯅꯧꯋꯥ ꯊꯣꯏꯕ ꯅꯪ ꯈꯨꯠꯇꯣ ꯍꯥꯏꯔꯣ ꯇꯦꯅꯧꯋꯥ ꯅꯪ ꯈꯨꯠꯇꯣ ꯍꯥꯏꯔꯣ ꯑꯩ ꯅꯪ ꯂꯥꯝ ꯐꯪꯗꯤꯌꯦ ꯇꯦꯅꯧꯋꯥ ꯉꯥꯏꯈꯣꯀꯣ ꯑꯩ ꯐꯨꯔꯤꯠꯁꯦ ꯈꯛꯇ ꯂꯧꯊꯣꯛꯀꯦ ꯊꯣꯏꯕ ꯁꯦ ꯑꯩꯅꯦ ꯐꯨꯔꯤꯠꯁꯦ ꯄꯥꯏꯔꯒ ꯍꯥꯏꯔꯛꯀꯦ ꯅꯪ ꯈꯨꯠꯇꯣ ꯍꯥꯏꯒꯠꯂꯣ ꯅꯪ ꯈꯨꯠꯇꯣ ꯊꯦꯡꯕ꯭ꯔ ꯌꯦꯡꯉꯣ ꯁꯦ ꯇꯦꯅꯧꯋꯥ ꯊꯦꯡꯅꯔꯦ ꯇꯦꯅꯧꯋꯥ ꯆꯤꯡꯈꯠꯂꯣ ꯑꯝꯇ ꯆꯤꯡꯈꯠꯄꯤꯌꯨ ꯊꯣꯏꯕ ꯀꯩꯅꯣ ꯄꯥꯏꯌꯨꯀꯣ ꯀꯥꯈꯠꯂꯣ ꯈꯨꯠꯇꯣ ꯐꯪꯕ꯭ꯔ ꯌꯦꯡꯉꯣ ꯈꯨꯠꯇꯣ ꯄꯥꯏꯔꯣ ꯇꯦꯅꯧꯋꯥ ꯐꯪꯉꯦ ꯇꯦꯅꯧꯋꯥ ꯑꯩ ꯌꯥꯝ ꯀꯤꯔꯦ ꯇꯦꯅꯧꯋꯥ ꯊꯣꯏꯕ 그는 고집지대. 너무 연기를 너무. 호시를 수가나 도마. 나. 또 성분이네. 거의. 보기만 해도 달래지. 아이고. 호시를 무슨 힘으로. 너. 아주 성분이네. 보기만 해도 달래지. 너무. 연기를 너무. 너. 아이고 시대 한 번만 시대를 수 힘으로 이틀가 너 이쁘도 누구랑 되잖아 라이브 잉글리시 너 엄마랬어 너 군지지 이세지 오코인데 따라고 오코인데 따라고 군지는 이세는 이러 너 대박 오코인데 오는 판이러 너 부등락대 한 번은 판이러 나다고 하는데 아이고 진짜 나빠요. 돌려 찔렀어. 혼자 넘어 찔렀지.
내려봐. 내려봐. 대박. 요래. 이쁘들이 보드나. 이쁘들이 보드. 내려봐. 통조항이 내려봐. 대박. 오시 벌써 남동도 오시. 조시. 벌써 남동도 오시. 나들이 오시 뭐 많이네. 소론이나 다 남도 올라. 부셔들이 생기겠고 부셔들이 생기게. 대박. 이분항아리 뭐 반토구나 했고 난 영업이 파락답이 들어가노. 나 사다 도가봐. 기몸도 여고노. 호이다노봐. 구르드 푼다 있어. 푼베이도 간토. 호이다노봐. 호망가다 호이다노봐. 파산정호. 아이통이니라. 나코야니 고다이다 쩔루바노. 이쁘어. 거의 ꯑꯉꯥꯡꯁꯦ ꯃꯄꯥꯟ ꯊꯣꯛꯅꯤꯡꯉꯦ ꯍꯥꯏꯕꯗꯨꯗ ꯃꯄꯥꯟ ꯊꯣꯛꯎꯕꯅꯤ 이쁘. ꯆꯪꯉꯨ. ꯅꯈꯣꯏ ꯑꯅꯤ ꯂꯩꯕ ꯎꯗꯕꯗꯨꯗ ꯍꯣꯏ 이쁘. ꯑꯩ ꯉꯥꯏꯔꯝꯂꯤꯕꯅꯤ. ꯊꯣꯏꯕ. ꯗꯅꯣꯕ. ꯂꯥꯎ. ꯇꯨꯝꯃꯨꯔꯁꯤ. 이쁘. ꯑꯩꯈꯣꯏꯁꯨ ꯇꯨꯝꯅꯕ ꯇꯧꯔꯒꯦ 이쁘. ngài 이쁘. 다녀봐. 이쁘. 그게 다 보게 되고 이쁘. 나코야니기다모 라이 코름루바니. 이쁘. 와두가 마수 하이겠다. 딱비고 이쁘. 다녀봐. 아이고. 나코야니나 마펌시다기 가이동농다수 센게 가능하다. 이쁘. 아코이 혼내줘야 돼. 아코이 혼내러 이쁘. 아코이 혼내러 나와. 이쁘. 아코이 혼내줘야 돼. 아코이 혼내줘야 돼 이쁘. 그리고마 센게 갈라가서 나코이 소이되는 시간이. 이쁘 신제로 이쁘. 아코이 신제로 이쁘. 이쁘. 아코이 신제로. 아코이 신제로 이쁘. 나코이나 가이동의대수 람비 강문함로. 이쁘. 아코이 강전제로 이쁘. 그래. 나코이니 보타나버 떠올로. 이쁘. ꯑꯉꯥꯡꯁꯦ ꯈꯔ ꯀꯤꯒꯟ ꯆꯥꯎꯕꯒ 이쁘가 ꯑꯩꯈꯣꯏ ꯄꯨꯟꯅ ꯇꯨꯃꯤꯟꯅꯁꯦ ꯍꯥꯏꯕꯕꯨ 이쁘. 파래
ꯅꯈꯣꯏ ꯑꯅꯤꯅꯕꯨ ꯑꯗꯨꯝꯅ ꯈꯜꯂꯕꯗꯤ ꯂꯥꯛꯑꯣ ꯑꯩꯒ ꯄꯨꯟꯅ ꯇꯨꯝꯂꯁꯤ. 오, 이뻐. 나는 잠시 이쁜 나도 눈물이. 라, ꯑꯗꯨꯒ ꯅꯈꯣꯏ ꯑꯅꯤꯗ ꯋꯥ ꯑꯃꯁꯨ ꯍꯥꯏꯒꯦ ꯇꯥꯎ. 딱비우 이뻐. ꯀꯔꯤꯒꯨꯝꯕ ꯌꯨꯝꯁꯤꯒꯤ ꯑꯀꯣꯏꯕꯗ ꯑꯀꯤ ꯇꯨꯖꯨꯡꯕ ꯃꯈꯣꯜ ꯇꯥꯔꯛꯂꯕꯁꯨ ꯀꯩꯗꯧꯉꯩꯗ ꯌꯦꯡꯒꯦ ꯈꯟꯒꯅꯨ. 오, 이뻐. 오, 이뻐. 그 형질 이뻐. ꯌꯦꯡꯒꯦ ꯈꯜꯂꯕꯗꯤ ꯃꯗꯨꯅ ꯍꯦꯟꯅ ꯈꯨꯗꯣꯡ ꯊꯤꯔꯛꯀꯅꯤ. ꯐꯔꯦ, ꯄꯣꯊꯥꯅꯕ ꯇꯧꯔꯣ. ꯑꯩꯅ ꯍꯥꯏꯕꯗꯨ ꯀꯥꯎꯒꯅꯨ. ꯑꯀꯤ ꯇꯨꯖꯨꯡꯕ ꯐꯥꯎꯔꯛꯂꯕꯗꯤ ꯍꯟꯅ ꯌꯦꯡꯒꯦ ꯈꯟꯒꯅꯨ. 오, 이뻐. 파니 이뻐. ꯐꯔꯦ ꯐꯔꯦ, ꯄꯣꯊꯥꯅꯔꯣ. 이쁘ꯁꯨ ꯇꯨꯝꯂꯒꯦꯀꯣ. 오, 이뻐. 오, 이뻐.